ꯃꯥꯜꯂꯦ ꯈꯜꯂꯦ꯫ ꯈꯤꯇꯪꯗꯨꯁꯨ ꯉꯔꯥꯡ ꯃꯊꯪ ꯗꯤꯁꯀꯁꯟꯗ ꯍꯥꯏꯔꯤꯌꯦ꯫ ꯍꯥ? ꯑꯣꯄꯣꯖꯤꯁꯟ ꯇꯧꯕꯗꯒꯤ ꯀꯩꯅꯣꯁꯦ ꯂꯥꯛꯏꯅꯤ ꯍꯥꯏꯕꯒꯨꯝꯕ ꯌꯥꯝ ꯌꯥꯎꯋꯦꯕꯀꯣ꯫ ꯍꯥꯏꯗꯤ PR ꯂꯥꯛꯏꯒꯁꯦ ꯑꯩꯈꯣꯏꯅꯅꯦ ꯍꯥꯏꯖꯤꯟꯕꯒꯨꯝꯕ꯫ ꯑꯗꯨ ꯑꯩꯈꯣꯏ ꯌꯥꯝ ꯀꯜꯂꯦꯕ꯫ ꯑꯩꯈꯣꯏꯅ ꯐꯝꯃ ꯐꯝꯃ ꯂꯦꯞꯄ ꯂꯦꯞꯄꯗꯤ ꯑꯩꯈꯣꯏ ꯃꯉꯥꯁꯤꯗꯤ ꯄꯨꯔꯥ ꯄꯨꯔꯤ the great of the, ꯀꯔꯤ ꯍꯥꯏꯇꯥꯔꯦ, ꯑꯦꯃꯣꯡ MLA ꯃꯅꯨꯡꯗ ꯑꯩꯈꯣꯏ ꯇꯥꯔꯦ꯫ ꯑꯩꯈꯣꯏꯅ ꯍꯥꯏꯕ ꯌꯥꯔꯦꯅ ꯈꯜꯂꯒꯗꯤ꯫ ꯑꯩꯈꯣꯏꯗꯤ ꯑꯣꯟꯂꯤ ꯑꯣꯄꯣꯖꯤꯁꯟꯒꯤ ꯃꯊꯧꯁꯦ ꯑꯣꯚꯔꯁꯥꯏꯠꯅꯦꯕ꯫ ꯍꯥꯏꯗꯤ ꯌꯦꯡꯉꯦ ꯀꯔꯤ ꯁꯣꯏꯔꯦ, ꯀꯔꯤ ꯇꯧꯗꯦ, ꯀꯔꯤ ꯇꯧꯔ ꯐꯒꯗꯒꯦ, ꯁꯣꯏꯔꯛꯄ ꯃꯇꯝꯗ ꯁꯣꯏꯔꯦ, ꯃꯤꯌꯥꯝꯅ ꯈꯪꯍꯟꯕ, ꯁꯤ ꯇꯧꯔꯗꯤ ꯐꯒꯅꯤ, ꯃꯗꯨꯒꯤꯗꯃꯛꯇ ꯂꯩꯕ ꯑꯩꯈꯣꯏ ꯑꯣꯄꯣꯖꯤꯁꯟ ꯔꯣꯜꯗꯤ ꯑꯣꯚꯔꯁꯥꯏꯠ꯫ ꯇꯧꯔꯤꯕ ꯊꯕꯛꯇꯣ ꯂꯥꯜꯂꯤ ꯑꯣꯔ ꯂꯥꯟꯗꯦ, ꯃꯤꯌꯥꯝꯗ ꯈꯪꯍꯜꯂꯨꯕ, ꯑꯗꯨꯒ ꯇꯧꯕ ꯌꯥꯔꯣꯏꯅ ꯁ꯭ꯇ꯭ꯔꯥꯏꯛ ꯇꯧꯕ ꯑꯩꯈꯣꯏꯒꯤ ꯏꯊꯧꯅꯦ꯫ ꯑꯩꯈꯣꯏꯗꯤ we are all strikerꯅꯤ꯫ ꯇꯧꯕꯇꯕꯨ ꯑꯩꯈꯣꯏꯅ ꯉꯥꯡꯉꯤꯕꯁꯦ ꯍꯧꯖꯤꯛꯁꯨ ꯉꯥꯏꯔꯦ, ꯍꯣꯔꯦꯟ ꯉꯥꯏꯍꯥꯛ ꯂꯩꯔ ꯑꯃꯅ ꯍꯥꯏꯔꯛꯑꯅꯤ, ꯃꯥꯅ ꯔꯥꯖꯅꯤꯇꯤ ꯇꯧꯔꯤꯁꯦ ꯑꯃꯨꯛ ꯍꯥꯏꯒꯠꯂꯛꯑꯅꯤ꯫ ꯈꯤꯇꯪ ꯄꯥꯜꯂꯨ ꯌꯥꯗꯦꯕ꯫ ꯍꯧꯖꯤꯛ ꯑꯩꯅ ꯍꯥꯏꯁꯤꯗ ꯑꯄꯤꯜ ꯇꯧꯖꯕ ꯈꯛꯇꯅꯤ꯫ ꯃꯗꯨ ꯁꯣꯏꯔꯒꯗꯤ ꯍꯣꯜ ꯔꯦꯁꯄꯣꯟꯁꯤꯕꯤꯂꯤꯇꯤꯗꯣ ꯇꯧꯔꯤꯕ ꯑꯩꯈꯣꯏꯗ ꯍꯧꯖꯤꯛ ꯑꯩꯈꯣꯏ ꯃꯉꯥꯁꯤꯒꯤ ꯃꯊꯛꯇ 25ꯗ ꯄꯤꯕꯤꯌꯨ ꯀꯩꯅꯣ, 30ꯗ ꯄꯤꯕꯤꯌꯨ ꯀꯩꯅꯣ, 25, 26ꯗ ꯄꯤꯕꯤꯌꯨ ꯀꯩꯅꯣ꯫ ꯁꯔꯀꯥꯔ ꯑꯃꯨꯛ ꯁꯦꯝꯃꯨꯛꯇ ꯊꯥ 6ꯇ ꯆꯂꯥꯏ ꯉꯝꯗ꯭ꯔꯒꯅ ꯄꯨꯟꯁꯤꯒꯤ ꯑꯣꯏꯅ MLA ꯑꯣꯏꯕꯤ ꯇꯣꯛꯆꯔꯒꯦ ꯀꯩꯅꯣ꯫ ꯍꯥ? ꯇꯧꯔꯣ꯫ ꯃꯣꯏꯅ ꯉꯝꯗꯦ ꯈꯜꯂꯒꯗꯤ ꯑꯩꯈꯣꯏ ꯁꯞꯄꯣꯔꯠ ꯇꯧꯔꯦ꯫ ꯑꯩꯈꯣꯏꯅ BJPꯗ ꯑꯩꯈꯣꯏ ꯁꯞꯄꯣꯔꯠ ꯇꯧ ꯌꯥꯗ꯭ꯔꯦ, ꯅꯦꯁꯅꯦꯜ ꯄꯥꯔꯇꯤꯅꯤꯅ, ꯗꯦꯃꯣꯀ꯭ꯔꯦꯁꯤ ꯆꯠꯄ ꯂꯩꯕꯥꯛꯅꯤꯅ, ꯑꯟꯗꯔ ꯁꯦꯗꯨꯜ, ꯀꯩꯅꯣꯒꯤ 10 ꯁꯦꯗꯨꯜ ꯄꯔꯥ, 10 ꯁꯦꯗꯨꯜꯒꯤ ꯃꯈꯥꯗ, ꯀꯟꯁꯇꯤꯇ꯭ꯌꯨꯁꯟ ꯃꯈꯥꯗ ꯌꯥꯅꯗꯕꯅꯤꯅ ꯑꯩꯈꯣꯏꯒꯤ ꯗꯤꯁꯀ꯭ꯋꯥꯂꯤꯐꯤꯀꯦꯁꯟ ꯂꯩꯔꯕꯅꯤꯅ, ꯑꯗꯨꯅ ꯃꯔꯝ ꯑꯣꯏꯗꯨꯅ ꯉꯁꯥꯏꯒꯤ ꯀꯔꯤ ꯍꯥꯏꯇꯥꯔꯦ, ꯆꯣꯡꯊꯣꯛ ꯆꯣꯡꯁꯤꯟ ꯌꯥꯅꯗꯕꯅ ꯃꯔꯝ ꯑꯣꯏꯗꯨꯅ ꯇꯧꯔꯣ, ꯁꯦꯝꯃꯣ ꯅꯣꯏꯁꯨ, ꯑꯩꯈꯣꯏꯅ ꯁꯞꯄꯣꯔꯠ ꯇꯧꯕ ꯌꯥꯕꯗꯤ ꯇꯧꯔꯒꯦ, ꯅꯠꯇ꯭ꯔꯒ ꯅꯣꯏ ꯁꯦꯝꯃꯣ, ꯑꯩꯈꯣꯏꯗ ꯇꯧꯔꯣ ꯍꯥꯏꯌꯣ꯫ Let them. ꯑꯃꯨꯛꯇꯪꯗꯤ ꯊꯥ 6ꯇ ꯆꯂꯥꯏ ꯌꯦꯡꯕꯤꯔꯣ ꯀꯩꯗꯧꯔꯒꯦ? ꯉꯝꯗ꯭ꯔꯒꯅ ꯄꯨꯟꯁꯤꯒꯤ MLA ꯑꯣꯏꯗ꯭ꯔꯁꯨ ꯑꯗꯨꯝ ꯑꯩ ꯂꯥꯏꯐ ꯀꯩꯅꯣ ꯑꯩ ꯄꯣꯊꯥꯖꯈ꯭ꯔꯒꯦ꯫ ꯁꯤ ꯈꯛꯇꯪ ꯍꯥꯏꯅꯤꯡꯉꯤ, ꯀꯩꯁꯨ ꯍꯥꯏꯅꯤꯡꯉꯥꯏ ꯂꯩꯇꯦ꯫ ꯅꯠꯇ꯭ꯔꯥ? ꯑꯩꯈꯣꯏꯅ ꯍꯧꯖꯤꯛ ꯍꯥꯏꯖꯔꯤꯁꯤꯁꯨ ꯑꯃꯔꯣꯝꯗꯗꯤꯀꯣ, ꯍꯣꯔꯦꯟ ꯍꯥꯏꯔꯛꯈꯤꯅꯤ, ꯀꯃꯦꯟꯇꯒ ꯌꯥꯝ ꯇꯧꯁꯜꯂꯛꯀꯅꯤ, "ꯑꯣ, ꯔꯥꯖꯅꯤꯇꯤ ꯇꯧꯔꯦ" ꯀꯥꯏꯅ ꯍꯥꯏꯖꯤꯜꯂꯛꯀꯅꯤ꯫ ꯍꯥ? ꯉꯁꯥꯏꯒꯤ ꯃꯣꯏꯅ ꯀꯔꯤ ꯍꯥꯏꯅꯤ, ꯃꯤꯅ ꯁꯦꯝꯗꯨꯁꯨ ꯁꯦꯝꯍꯟꯗꯦ, ꯑꯗꯨ ꯇꯧ, ꯖꯥꯠ ꯖꯥꯠ ꯍꯥꯏꯖꯤꯜꯂꯛꯈꯤꯅꯤ꯫ ꯀꯣ, ꯑꯩꯅ ꯍꯥꯏꯖꯕꯗꯨꯗꯤ ꯄ꯭ꯔꯖꯥ ꯃꯌꯥꯝꯗ ꯇꯥꯕꯤꯕꯗ ꯀꯣ, ꯉꯥꯡꯉꯤ ꯄꯣꯠꯁꯦ ꯀꯔꯤ ꯍꯥꯏꯅ ꯉꯥꯡꯉꯛꯏꯅꯤ ꯍꯥꯏꯕꯗꯣ ꯃꯌꯥꯝꯅ ꯅꯩꯅꯕꯤꯌꯨ, ꯇꯧꯕꯤꯌꯨ꯫ ꯑꯩꯈꯣꯏꯅ ꯉꯝꯖꯕ, ꯑꯩꯈꯣꯏ MLA ꯑꯃꯒꯤ, ꯑꯩꯈꯣꯏ ꯑꯣꯄꯣꯖꯤꯁꯟ MLA ꯃꯊꯧꯁꯦ ꯑꯣꯚꯔꯁꯥꯏꯠꯅꯤ꯫ ꯇꯧꯔꯤꯕ ꯒꯚꯔꯟꯃꯦꯟꯠꯅ ꯇꯧꯔꯤꯕ ꯊꯕꯛ ꯈꯨꯗꯤꯡꯃꯛꯁꯤꯡꯗꯣ ꯃꯦꯆꯤꯟꯅꯔꯤ ꯇꯧꯕ ꯀꯥꯟꯗ ꯀꯔꯤꯒꯨꯝꯕ ꯂꯥꯜꯂꯒꯗꯤ ꯂꯥꯜꯂꯦ, ꯃꯗꯨ ꯇꯧꯕ ꯌꯥꯔꯣꯏꯅ ꯊꯤꯡꯍꯧꯅꯅꯕ, ꯑꯗꯒꯤ ꯑꯦꯁꯦꯝꯕ꯭ꯂꯤ ꯂꯣ ꯑꯃ ꯄꯨꯔꯛꯄ ꯀꯥꯟꯗ ꯂꯣꯗꯣ ꯀꯔꯤꯒꯨꯝꯕ ꯂꯥꯜꯂꯤ ꯆꯨꯝꯃꯤꯅ ꯈꯪꯍꯧꯔꯒ ꯃꯗꯨꯗ ꯍꯥꯏꯍꯧꯅꯕ ꯑꯩꯈꯣꯏꯒꯤ ꯏꯊꯧꯅꯦꯕ꯫ ꯁꯤ ꯈꯛꯀꯤ ꯋꯥꯅꯤ꯫